ꯐꯝꯅꯕ ꯅꯨꯡꯕꯤ ꯑꯅꯤ ꯂꯩ꯫ ꯑꯅꯤꯗꯣ ꯃꯥꯏ ꯃꯥꯏ ꯑꯣꯟꯁꯤꯟꯅꯗꯨꯅ ꯅꯨꯡꯕꯤ ꯑꯅꯤꯗꯨꯗ ꯐꯝꯃꯤ꯫ ꯍꯁꯤꯕꯨꯁꯤꯅ ꯅꯪꯅ ꯈꯪꯅꯤꯡꯂꯤꯕꯗꯣ ꯑꯋꯥꯐꯝꯗ ꯇꯥꯈꯤꯕꯗꯨꯒꯤ ꯑꯔꯣꯟꯕ ꯑꯇꯣꯞꯄ ꯃꯔꯝꯗꯣ ꯑꯩꯅ ꯈꯪꯍꯜꯂꯗꯕꯅꯤ꯫ ꯇꯧꯕꯇꯕꯨ ꯑꯩꯅ ꯂꯥꯏꯊꯧ ꯇꯧꯕ ꯍꯧꯔꯛꯄꯗ ꯅꯪ ꯂꯦꯡꯕ ꯌꯥꯗꯦꯀꯣ, ꯐꯝꯈꯤꯕꯗꯒꯤ ꯇꯨꯃꯤꯟ, ꯃꯁꯤ ꯂꯦꯡꯕ ꯌꯥꯔꯣꯏꯀꯣ꯫ ꯃꯤꯡꯁꯤꯕ ꯃꯔꯝ ꯈꯪꯅꯤ ꯈꯜꯂꯨꯕꯗ ꯅꯨꯡꯉꯥꯏꯕꯗꯤ ꯐꯥꯎꯏ, ꯑꯗꯨꯕꯨ ꯐꯝꯈꯤꯕꯗꯒꯤ ꯃꯁꯤ ꯂꯦꯡꯕ ꯌꯥꯔꯣꯏ ꯍꯥꯏꯕꯗꯨꯗꯤ ꯃꯍꯥꯛ ꯇꯜꯂꯤ꯫ ꯀꯨꯏꯅ ꯐꯝꯕꯒꯤ ꯊꯕꯛꯁꯦ ꯃꯍꯥꯛ ꯍꯩꯅꯗꯦ꯫ ꯀꯌꯥꯝ ꯀꯨꯏꯅ ꯐꯝꯗꯣꯏꯅꯣ ꯍꯥꯏꯁꯦ? ꯂꯩꯋꯥ ꯁꯥꯟꯅꯕ ꯂꯣꯏꯗ꯭ꯔꯤ ꯐꯥꯎꯕ ꯀꯌꯥꯝ ꯀꯨꯏꯅ ꯁꯥꯟꯅꯗꯣꯏꯅꯣ ꯍꯥꯏꯁꯦ? ꯇꯝꯕ ꯉꯝꯗꯦ꯫ ꯈꯪꯅꯤꯡꯕꯒꯤ ꯃꯌꯥꯏꯅ ꯇꯝꯕ ꯉꯝꯗ꯭ꯔꯕꯁꯨ ꯈꯪꯗꯗꯤ ꯈꯪꯂꯒꯦ ꯍꯥꯏꯗꯨꯅ ꯋꯥ ꯀꯣꯊꯗꯨꯅ ꯇꯨꯃꯤꯟ ꯐꯝꯃꯨ ꯍꯥꯏꯕ ꯃꯑꯣꯡꯗꯨꯗ ꯃꯆꯤ ꯂꯦꯡꯗꯨꯅ ꯐꯝꯈ꯭ꯔꯦ꯫ ꯃꯥꯅ ꯃꯐꯝ ꯍꯦꯛ ꯇꯥꯈꯤꯕꯒ ꯍꯁꯤꯕꯨꯁꯤꯅ ꯃꯆꯤꯟꯗ ꯂꯩꯋꯥ ꯁꯣꯟꯕ ꯍꯧꯔꯦ꯫ ꯑꯗꯨꯝꯅ ꯃꯥꯅ ꯂꯩꯋꯥ ꯁꯣꯟꯕ ꯍꯧꯔꯛꯄ ꯅꯨꯡꯕꯤꯗ ꯃꯆꯤ ꯂꯦꯡꯗꯨꯅ ꯐꯝꯂꯤꯕꯤ ꯃꯤꯡꯁꯤꯕꯥꯗꯤ ꯇꯨꯝꯊꯈ꯭ꯔꯦ꯫ ꯐꯝꯅ ꯐꯝꯅ ꯂꯩꯋꯥꯗꯨꯅ ꯅꯥꯎꯁꯨꯝ ꯑꯣꯏ, ꯉꯥꯛꯂꯛ ꯑꯣꯏ ꯇꯨꯝꯊꯈ꯭ꯔꯦ꯫ ꯅꯨꯡꯕꯤꯗ ꯐꯝꯂꯤꯕ ꯃꯍꯥꯛꯁꯨ ꯍꯧꯒꯠꯂꯛꯂꯒ ꯃꯍꯥꯛꯅ ꯉꯁꯥꯏ ꯁꯦꯡꯒꯥꯎꯗ ꯄꯨꯔꯛꯈꯤꯕ ꯑꯃꯨꯕ ꯃꯆꯨ ꯑꯣꯜꯂꯕ ꯊꯨꯝ ꯃꯀꯨꯞꯁꯤꯡꯗꯣ ꯅꯣꯡꯄꯣꯛ ꯃꯥꯏꯀꯩ ꯑꯣꯟꯗꯨꯅ ꯉꯥꯟꯊꯣꯏꯔꯤꯕ ꯏꯀꯣꯏ ꯀꯣꯏꯕ ꯁꯌꯤꯡ ꯃꯤꯡꯁꯦꯜꯗꯨꯗ ꯆꯥꯏꯁꯤꯜꯂꯦ꯫ ꯑꯗꯨꯝꯅ ꯍꯦꯛ ꯆꯥꯏꯁꯤꯟꯕꯒ ꯀꯥꯗꯨꯒꯤ ꯃꯅꯨꯡꯗ ꯑꯏꯪꯕ ꯎꯟ ꯄꯨꯕ ꯅꯨꯡꯁꯤꯠ ꯁꯤꯠꯆꯜꯂꯛꯏ꯫ ꯄꯥꯊꯣꯛꯂꯕ ꯂꯥꯏꯖ ꯏꯔꯩ ꯏꯔꯥꯎꯈꯣꯜꯅ ꯇꯨꯔꯦꯜ ꯂꯧ ꯅꯝꯕꯥꯜꯗ ꯀꯥꯏꯗꯨꯅ ꯆꯦꯟꯊꯔꯛꯄ ꯃꯈꯣꯜꯁꯨ ꯅꯥꯀꯣꯡ ꯑꯅꯤ ꯄꯥꯟꯅꯅ ꯌꯩꯁꯤꯜꯂꯛꯏ꯫ ꯃꯤꯡꯁꯦꯜꯗꯨꯗ ꯃꯨꯟꯅ ꯌꯦꯡꯉꯤ꯫ ꯁꯨꯝ ꯌꯦꯡꯁꯤꯜꯂꯨꯕꯗ ꯇꯣꯞ ꯇꯣꯞꯄ ꯇꯥꯏꯕꯪꯄꯥꯜꯒꯤ ꯁꯛꯂꯣꯟ ꯑꯃ ꯂꯦꯡ ꯂꯦꯡ ꯆꯠꯄ ꯃꯃꯤꯁꯤꯡꯅ ꯊꯧꯗꯣꯛ ꯀꯌꯥꯒꯤ ꯃꯪꯂꯝꯆꯠꯀꯤ ꯋꯥꯔꯤ ꯂꯤꯔꯔꯦ꯫ ꯄꯥꯛꯂꯕ ꯏꯄꯥꯛ ꯏꯔꯦꯜ ꯑꯃ ꯎꯔꯛꯏ꯫ ꯏꯔꯦꯟꯗꯨ ꯏꯆꯝ ꯆꯝꯕ ꯅꯠꯇꯦ, ꯊꯝꯕꯥꯜ ꯈꯣꯡꯗꯤ ꯊꯝꯕꯥꯜ ꯄꯥꯟ꯫ ꯏꯄꯥꯛꯇꯨꯗ ꯐꯤꯔꯩ ꯈꯨꯝꯕꯤ ꯅꯨꯄꯤ ꯑꯃ ꯍꯤ ꯍꯣꯟꯗꯨꯅ ꯃꯗꯣꯝ ꯆꯠꯂꯤ꯫ ꯍꯩꯁꯅꯥꯝ ꯁꯨꯃꯥꯡ ꯍꯣꯟꯗꯨꯅ ꯈꯣꯗ꯭ꯔꯥꯛ ꯏꯌꯥꯏ ꯈꯥꯏꯗꯨꯅ ꯋꯥꯒꯩ ꯍꯤꯗꯣ ꯍꯣꯜꯂꯛꯄꯅ ꯍꯧꯖꯤꯡ ꯄꯟꯗꯣꯝ ꯌꯧꯔꯛꯂꯤ꯫ ꯊꯥꯡꯒ ꯀꯔꯥꯡ ꯆꯤꯡꯗꯨꯕꯨ ꯇꯨꯡꯑꯣꯏ ꯅꯥꯇꯩ ꯍꯧꯔꯦ꯫ ꯅꯣꯡꯄꯣꯛ ꯆꯤꯡꯈꯩ ꯄꯥꯡꯗꯨꯅ ꯃꯀꯞ ꯏꯁꯝꯁꯥ ꯌꯧꯔꯦ꯫ ꯑꯉꯣꯝ ꯄꯣꯛꯄ ꯆꯤꯡ ꯌꯧꯔꯦ꯫ ꯂꯨꯋꯥꯡ ꯂꯨꯀꯥꯏ ꯂꯝꯕꯤꯗ ꯍꯤ ꯑꯗꯨꯕꯨ ꯍꯣꯜꯂꯛꯂꯤ꯫ ꯐꯀꯛꯆꯥꯎ ꯍꯤꯔꯝ ꯏꯟꯅ ꯍꯣꯜꯂꯛꯄꯅ ꯍꯤꯗꯣ ꯇꯨꯔꯦꯜ ꯑꯆꯧꯕ ꯇꯥꯔꯦ꯫ ꯑꯋꯥꯡ ꯄꯥꯡꯅ ꯍꯤꯗꯣ ꯑꯃꯨꯛ ꯇꯣꯔꯩ ꯏꯟꯅ ꯂꯥꯛꯄꯅ ꯁꯦꯛꯃꯥꯏꯖꯤꯟ ꯌꯧꯔꯦ꯫ ꯂꯝꯂꯦꯟ ꯃꯟꯇꯥꯞ ꯊꯌꯥꯏ ꯆꯤꯡ ꯆꯌꯥꯏ ꯄꯥꯝꯐꯦꯜ ꯂꯣꯛ ꯌꯧꯔꯦ꯫ ꯂꯣꯛ ꯑꯗꯨ ꯌꯧꯕꯗ ꯅꯨꯄꯤꯗꯣ ꯍꯤ ꯑꯗꯨ ꯈꯥꯝꯃꯤ꯫ ꯐꯤꯔꯨꯛ ꯈꯨꯝꯕꯤ ꯅꯨꯄꯤꯗꯣ ꯄꯥꯛꯂꯕ ꯏꯄꯥꯛ ꯏꯔꯦꯟ ꯀꯌꯥ ꯂꯥꯟꯗꯨꯅ ꯍꯤ ꯍꯣꯟꯕꯗꯨꯗ ꯋꯥꯔꯗꯨꯅ ꯉꯦꯛ ꯄꯥꯠ ꯃꯄꯥꯜꯗꯨꯗ ꯐꯝꯗꯨꯅ ꯄꯠꯄꯥꯟ ꯅꯨꯡꯁꯤꯠ ꯁꯤꯠꯄ ꯅꯨꯡꯁꯤꯠ ꯃꯔꯛꯇꯨꯗ ꯍꯥꯡꯆꯤꯠ ꯂꯥꯡꯉꯤ꯫ ꯑꯏꯪꯕ ꯅꯨꯡꯁꯤꯠꯅ ꯌꯩꯕꯗ ꯃꯁꯥ ꯋꯥꯔꯝꯕ ꯆꯣꯛꯊꯕ ꯐꯥꯎꯔꯝꯕꯗꯣ ꯈꯖꯤꯛꯇ ꯑꯣꯏꯔꯕꯁꯨ ꯐꯕꯗꯧꯅ ꯇꯧꯏ꯫ ꯑꯁꯨꯝꯅ ꯄꯠꯄꯥꯟꯗꯨꯗ ꯍꯥꯡꯆꯤꯠ ꯂꯥꯡꯂꯤꯉꯩ ꯄꯠꯄꯥꯟꯗꯨꯗ ꯊꯣꯛꯈꯤꯕ ꯂꯩꯁꯦꯝ ꯅꯨꯡꯁꯦꯝꯒꯤ ꯊꯧꯗꯣꯛ ꯑꯃ ꯃꯃꯤꯠꯇ ꯎꯔꯛꯏ꯫ ꯐꯝꯅ ꯐꯝꯅ ꯁꯪꯕꯥꯟꯅꯕ ꯑꯇꯤꯌꯥꯗꯨꯗ ꯊꯧꯗꯣꯛ ꯄꯨꯝꯕ ꯑꯍꯤꯡꯕ ꯑꯣꯏꯅ ꯆꯣꯡꯊꯣꯔꯛꯏ꯫ ꯃꯥꯂꯦꯝ ꯌꯨꯝꯁꯦꯡꯉꯩ ꯃꯇꯝꯒꯤ ꯋꯥꯔꯤꯅꯤ꯫ ꯅꯣꯡꯃꯒꯤ ꯀꯣꯔꯧ ꯅꯨꯃꯤꯠ ꯑꯃꯗ ꯆꯌꯥꯏ ꯄꯥꯝꯐꯦꯜ ꯂꯣꯛꯁꯤꯗ ꯍꯨꯏꯗꯥꯎ ꯈꯣꯡꯗꯦꯝꯕꯤ ꯀꯧꯕꯤ ꯅꯨꯖꯥ ꯑꯃꯅ ꯂꯧ ꯌꯥꯜꯂꯤ꯫ ꯅꯨꯃꯤꯠ ꯀꯧꯕ ꯂꯥꯏꯅ ꯅꯨꯖꯥꯁꯤꯒꯤ ꯅꯥꯛꯇ ꯅꯨꯃꯤꯠ ꯈꯨꯗꯤꯡꯒꯤ ꯂꯥꯛꯏꯗꯣ ꯅꯨꯔꯥ ꯃꯥꯕꯨ ꯄꯥꯎꯊꯦꯝꯃꯤ꯫ ꯑꯗꯨꯕꯨ ꯇꯣꯏꯅ ꯄꯥꯎꯊꯦꯝꯕꯗ ꯅꯨꯃꯤꯠ ꯀꯧꯕ ꯂꯥꯏꯅ ꯃꯥꯕꯨ ꯄꯥꯝꯃꯤ ꯅꯨꯡꯁꯤ ꯍꯥꯏꯕꯗꯣ ꯍꯣꯌꯥꯔꯦ꯫ ꯑꯅꯤꯗꯣ ꯑꯋꯥꯏ ꯈꯨꯝ ꯇꯧꯅꯩ꯫ ꯅꯪꯗꯤ ꯈꯣꯌꯨꯝ ꯑꯣꯏꯕꯅꯤ, ꯅꯅꯥꯏ ꯑꯩꯗꯤ ꯃꯤꯅꯤꯗꯣ꯫ ꯅꯪꯒꯤ ꯅꯥꯛꯇ ꯆꯠꯂꯒ ꯑꯩꯗꯤ ꯆꯥꯛꯊꯦꯛꯀꯅꯤ, ꯑꯗꯨꯅ ꯆꯠꯂꯔꯣꯏ꯫ ꯂꯣꯏꯕꯤꯁꯤꯒꯤ ꯃꯊꯛꯇ ꯎꯊꯨꯝ ꯉꯥꯔꯧꯕꯤ ꯀꯧꯕ ꯇꯂꯥ ꯄꯥꯃꯦꯟ ꯑꯣꯏꯅ
ꯍꯧꯖꯒꯦ ꯏꯈꯨꯠ ꯏꯁꯝ ꯎꯔꯥ ꯑꯣꯏ ꯏꯀꯣꯛ ꯌꯨꯡꯅ ꯍꯧꯖꯒꯦ ꯈꯣꯡꯅ ꯏꯁꯥ ꯑꯣꯏꯗꯨꯅ ꯀꯣꯔꯧ ꯊꯛꯇ ꯂꯩꯁꯅꯨ ꯀꯣꯔꯧ ꯍꯟꯕ ꯅꯍꯥꯛꯅ ꯅꯨꯃꯤꯠ ꯈꯨꯗꯤꯡꯒꯤ ꯂꯥꯟꯕꯤꯌꯨ ꯄꯥꯃꯦꯜ ꯑꯩꯒꯤ ꯏꯊꯛꯇ ꯅꯪꯒꯤ ꯊꯧꯒꯜ ꯁꯛꯆꯒꯦ ꯊꯧꯖꯥꯜꯗꯣ ꯅꯍꯥꯛꯅ ꯄꯤꯅꯕꯤꯌꯨ ꯏꯁꯥ ꯅꯧ ꯏꯅꯦ ꯃꯆꯥ ꯐꯔꯦ ꯅꯪꯒꯤ ꯄꯨꯛꯅꯤꯡꯅ ꯑꯗꯨ ꯌꯧꯔꯕꯗꯤ ꯑꯩꯅ ꯅꯪꯕꯨ ꯏꯅꯥꯛꯇ ꯊꯝꯅꯤꯡꯕꯅꯤ ꯑꯩꯅ ꯃꯩꯁꯥꯅ ꯆꯥꯛꯊꯦꯛꯀꯅꯤ ꯀꯤꯕꯅ ꯅꯪꯗꯤ ꯌꯥꯗ꯭ꯔꯦꯗꯣ ꯐꯔꯦ ꯅꯪꯅ ꯄꯥꯝꯕ ꯇꯂꯥ ꯄꯥꯃꯦꯜ ꯅꯥꯆꯨꯝꯕ ꯎꯊꯨꯝ ꯉꯥꯔꯧꯕꯤ ꯑꯣꯏꯅ ꯍꯧꯖꯔꯣ ꯏꯁꯥꯕꯤ ꯅꯅꯥꯎ ꯂꯥꯏꯕꯛ ꯆꯥꯎꯕꯤꯗꯤ ꯅꯤꯡꯕ ꯃꯍꯩ ꯌꯥꯟꯖꯔꯦ ꯅꯨꯃꯤꯠ ꯀꯧꯕ ꯂꯥꯏꯗꯣ ꯃꯐꯝꯗꯨꯗꯒꯤ ꯃꯥꯡꯈꯤ ꯍꯦꯛ ꯃꯥꯡꯈꯤꯕꯒ ꯍꯨꯏꯗꯥꯎ ꯈꯣꯡꯗꯦꯄꯤ ꯀꯧꯕꯤ ꯅꯨꯖꯥꯗꯣ ꯅꯃꯨ ꯇꯥꯏꯕꯪ ꯃꯤ ꯑꯣꯏꯔꯝꯕꯗꯒꯤ ꯇꯂꯥ ꯄꯥꯃꯦꯜ ꯑꯣꯏꯅ ꯍꯧꯈ꯭ꯔꯦ ꯃꯟꯇꯛ ꯆꯤꯡꯒꯤ ꯅꯥꯄꯣꯝꯗ ꯃꯇꯝ ꯈꯔꯗꯤ ꯇꯂꯥ ꯅꯥꯆꯨꯝꯕ ꯑꯣꯏꯅ ꯍꯧꯈ꯭ꯔꯦ ꯆꯍꯤ ꯈꯔꯒꯤ ꯃꯇꯨꯡ ꯅꯣꯡꯃꯒꯤ ꯅꯨꯃꯤꯠ ꯍꯤꯌꯥꯡ ꯍꯤꯔꯦꯟ ꯁꯥꯅꯕ ꯎ ꯌꯥꯟꯕ ꯅꯨꯄꯥ ꯈꯔ ꯑꯌꯨꯛ ꯌꯦꯟꯗꯥꯗ ꯂꯥꯛꯑꯝꯃꯤ ꯇꯂꯥ ꯄꯥꯃꯦꯜ ꯅꯥꯆꯨꯝꯕ ꯃꯌꯥꯝ ꯑꯃ ꯃꯁꯤꯡ ꯊꯤꯉꯝꯗꯅ ꯃꯟꯇꯛ ꯆꯤꯡꯒꯤ ꯆꯤꯡꯁꯥ ꯅꯥꯄꯣꯝꯗ ꯍꯧꯕ ꯊꯦꯡꯅꯩ ꯑꯁꯨꯝ ꯀꯣꯏꯅ ꯂꯩꯅ ꯌꯦꯡꯂꯛꯄꯗ ꯎ ꯌꯥꯟꯕ ꯂꯥꯛꯂꯤꯕ ꯅꯨꯄꯥꯁꯤꯡꯗꯨꯅ ꯎꯊꯨꯝ ꯉꯥꯔꯧꯕꯤ ꯀꯧꯕꯤ ꯇꯂꯥ ꯄꯥꯃꯦꯜ ꯆꯥꯎꯊꯣꯏꯕ ꯅꯣꯡꯃꯗꯣꯜ ꯇꯦꯝꯁꯤꯡꯅꯅ ꯍꯧꯔꯤꯕ ꯃꯁꯥ ꯃꯔꯦꯡ ꯐꯜꯂꯤꯕꯗꯣ ꯎꯔꯨꯔꯦ ꯃꯗꯨ ꯎꯕꯗ ꯑꯄꯥꯝ ꯀꯂꯛ ꯃꯤ ꯍꯧꯔꯦ ꯃꯈꯣꯏ ꯃꯁꯦꯟꯗꯣ ꯋꯥꯔꯤ ꯁꯥꯅꯩ ꯏꯇꯥꯎ ꯑꯋꯥꯡ ꯃꯥꯏꯀꯩꯗ ꯍꯧꯔꯤꯕ ꯇꯂꯥ ꯄꯥꯃꯦꯜꯁꯦ ꯎꯕ꯭ꯔꯥ ꯎꯌꯦ ꯏꯇꯥꯎ ꯃꯌꯥꯝ ꯍꯧꯔꯤꯕꯁꯤꯗꯒꯤ ꯃꯥꯅ ꯄꯨꯡꯇꯣꯞ ꯇꯣꯞꯄ ꯏꯍꯦꯟ ꯍꯦꯟꯕꯗꯧꯅ ꯇꯧꯏ ꯃꯁꯤ ꯑꯣꯏꯅ ꯍꯦꯛꯇ ꯌꯥꯜꯂꯒ ꯍꯤꯌꯥꯡ ꯍꯤꯔꯦꯜ ꯁꯥꯅꯕ ꯏꯔꯝ ꯁꯦꯛꯃꯥꯏꯖꯤꯡ ꯇꯨꯔꯦꯜꯁꯤꯗ ꯊꯥꯗꯔꯁꯤ ꯍꯣꯏꯅꯦ ꯑꯩꯁꯨ ꯌꯥꯅꯤꯡꯉꯤ ꯏꯇꯥꯎ ꯍꯥꯏꯕꯒ ꯇꯧꯕꯒ ꯇꯂꯥ ꯄꯥꯃꯦꯜ ꯋꯥꯡꯊꯣꯏꯕꯗꯣ ꯌꯥꯜꯂꯦ ꯑꯗꯨꯒ ꯏꯔꯝ ꯁꯦꯛꯃꯥꯏꯖꯤꯡ ꯇꯨꯔꯦꯜ ꯃꯔꯤꯜꯗ ꯄꯥꯃꯦꯜ ꯃꯥꯕꯨ ꯊꯥꯗꯔꯛꯏ ꯑꯗꯨꯕꯨ ꯑꯉꯛꯄꯅꯤ ꯎꯗꯣ ꯅꯃꯨ ꯇꯥꯏꯕꯪ ꯃꯤꯅ ꯋꯥꯅ ꯆꯩꯅꯥ ꯈꯥꯡꯕꯒꯨꯝ ꯈꯣꯡꯏ ꯇꯥꯎꯗꯨꯅ ꯆꯠꯅꯤꯡꯕ ꯐꯥꯎꯗꯦ ꯇꯨꯔꯦꯜ ꯂꯥꯏꯖꯗꯨꯗ ꯇꯞꯅ ꯇꯞꯅ ꯏꯁꯤꯡ ꯃꯅꯨꯡꯗꯨꯗ ꯇꯂꯥꯗꯣ ꯂꯨꯞꯊꯈꯤꯔꯝꯃꯤ ꯃꯌꯥꯝ ꯆꯪꯗꯨꯅ ꯎꯗꯨ ꯆꯤꯡꯈꯠꯅꯕ ꯌꯣꯠꯀꯤ ꯊꯧꯔꯤ ꯁꯤꯖꯤꯟꯅꯩ ꯊꯧꯅꯥ ꯄꯥꯡꯒꯜ ꯄꯨꯊꯣꯛꯏ ꯂꯨꯞꯈ꯭ꯔꯕ ꯇꯂꯥꯗꯣ ꯆꯤꯡꯈꯠꯅꯕ ꯄꯨꯝꯅꯃꯛ ꯑꯔꯦꯝꯕ ꯇꯥꯏ ꯍꯣꯠꯅꯔꯤꯕꯗꯣ ꯎꯗꯨꯅ ꯂꯨꯞꯈꯤꯕ ꯃꯐꯝ ꯑꯗꯣ ꯎꯇꯨꯝ ꯀꯣꯟ ꯀꯧꯈꯤ ꯉꯥꯏꯍꯥꯛ ꯂꯩꯔꯒ ꯎ ꯂꯨꯞꯈꯤꯕ ꯃꯐꯝꯗꯨꯗ ꯋꯥ ꯄꯥꯝꯕꯤ ꯑꯃ ꯊꯤꯡꯀꯠꯂꯛꯂꯦ ꯊꯤꯡꯀꯠꯂꯛꯄ ꯋꯥꯗꯨꯗ ꯀꯥꯔꯛꯂꯦ ꯃꯔꯤ ꯃꯔꯤ ꯏꯁꯤꯡꯗꯒꯤ ꯎꯆꯤ ꯉꯥ ꯉꯥꯏꯍꯥꯛ ꯑꯃꯨꯛ ꯂꯩꯔꯒ ꯈꯣꯏꯌꯥꯝ ꯄꯥꯏꯔꯛꯇꯨꯅ ꯋꯥꯗꯨꯗ ꯑꯣꯝꯂꯔꯦ ꯃꯇꯝ ꯏꯀꯨꯏ ꯀꯨꯏꯗꯅ ꯑꯃꯨꯛ ꯂꯣꯏꯅ ꯃꯥꯡꯈ꯭ꯔꯦ ꯊꯧꯗꯣꯛ ꯑꯁꯤꯗꯒꯤ ꯂꯧꯗꯨꯅ ꯂꯝꯗꯝꯁꯤꯒꯤ ꯃꯃꯤꯡꯕꯨ ꯎꯆꯤ ꯋꯥꯗꯤ ꯈꯣꯌꯨꯝꯄꯥꯟ ꯀꯣꯂꯣꯏꯅꯈꯤ ꯃꯇꯝ ꯈꯔ ꯑꯃꯨꯛ ꯍꯧꯈ꯭ꯔꯦ ꯆꯈꯥ ꯃꯣꯏꯔꯥꯡ ꯉꯝꯕꯒꯤ ꯃꯄꯥꯔꯤ ꯑꯍꯟ ꯈꯨꯃꯟ ꯆꯀꯥꯍꯟ ꯀꯧꯕꯗꯣ ꯅꯣꯡꯃꯒꯤ ꯅꯨꯃꯤꯠ ꯈꯥꯂꯩ ꯂꯧ ꯌꯥꯜꯂꯦ ꯀꯨꯝꯗꯣ ꯂꯧ ꯈꯔ ꯊꯦꯡꯉꯤ ꯂꯧ ꯌꯥꯟꯕ ꯆꯠꯄꯗ ꯃꯌꯨꯝꯗꯒꯤ ꯇꯔꯥ ꯆꯥꯌꯣꯝ ꯄꯨꯗꯨꯅ ꯆꯠꯂꯤ ꯋꯥꯔꯒ ꯆꯥꯅꯕ ꯍꯥꯏꯗꯨꯅ ꯅꯨꯃꯤꯠ ꯈꯨꯗꯤꯡꯒꯤ ꯅꯣꯡꯃꯒꯤ ꯅꯨꯃꯤꯠꯇꯤ ꯈꯥꯂꯩ ꯂꯧ ꯌꯥꯟꯕ ꯆꯠꯄꯗ ꯇꯔꯥ ꯆꯥꯌꯣꯝ ꯄꯨꯕꯗ ꯁꯔꯦꯡ ꯈꯣꯏꯕꯤ ꯑꯀꯪꯕꯗꯣ ꯌꯣꯝꯃꯒ ꯄꯨꯏ ꯍꯣꯔꯦꯟ ꯆꯥꯅꯕ ꯍꯤ ꯇꯣꯡꯗꯨꯅ ꯁꯦꯛꯃꯥꯏ ꯇꯨꯔꯦꯜꯗꯨꯗ ꯈꯣꯡꯗꯣꯏꯔꯛꯏ ꯎꯇꯨꯝ ꯀꯣꯜ ꯍꯥꯏꯔꯤꯕ ꯎ ꯂꯨꯞꯈꯤꯕ ꯏꯔꯦꯜ ꯃꯄꯥꯗꯣ ꯌꯧꯔꯛꯄꯗꯗꯤ ꯃꯍꯥꯛꯅ ꯉꯁꯥꯏ ꯃꯌꯨꯝꯗꯒꯤ ꯌꯣꯝꯂꯛꯄ ꯁꯔꯦꯡ ꯈꯣꯏꯕꯤꯗꯣ ꯐ꯭ꯔꯤꯡ ꯐ꯭ꯔꯤꯡ ꯆꯣꯡꯂꯛꯂꯦ ꯇꯧꯔꯤꯕ ꯊꯧꯗꯧꯗꯨꯗ ꯃꯥꯗꯤ ꯏꯉꯛ ꯉꯛꯅ ꯌꯦꯡꯗꯨꯅ ꯂꯩ ꯁꯔꯦꯡꯗꯣ ꯑꯍꯤꯡꯕ ꯑꯣꯟꯗꯨꯅ ꯂꯥꯏꯖ ꯏꯔꯦꯜꯗꯨꯗ ꯐꯜ ꯂꯥꯎꯅ ꯆꯣꯡꯊꯈꯤ ꯑꯁꯨꯝꯅ ꯃꯥꯡꯂꯝ ꯆꯠꯈꯤ ꯂꯩꯁꯦꯝ ꯅꯨꯡꯁꯦꯝꯒꯤ ꯋꯥꯔꯤ ꯁꯤꯡꯕꯨꯜ ꯑꯃ ꯅꯤꯡꯁꯤꯡꯗꯨꯅ ꯑꯋꯥ ꯄꯣꯊꯥꯔꯤꯕ ꯐꯤꯔꯨꯛ ꯈꯨꯝꯕꯤꯗꯣ ꯑꯃꯨꯛ ꯄꯠꯄꯥꯜꯗꯨꯗ ꯄꯣꯊꯥꯔꯝꯕꯗꯒꯤ ꯍꯤꯗꯣ ꯑꯃꯨꯛ ꯇꯨꯔꯦꯜ ꯂꯩꯕ ꯃꯔꯤꯜ ꯑꯗꯨꯗ ꯍꯣꯜꯂꯛꯂꯦ ꯇꯞꯅ ꯏꯪꯅ ꯃꯦꯡꯅ ꯍꯣꯟꯕ ꯍꯤ ꯑꯣꯏꯔꯁꯨ ꯌꯥꯝꯅ ꯁꯥꯟꯅ ꯍꯣꯟꯕꯗꯧꯅ ꯇꯧꯏ ꯂꯦꯞꯇꯅ ꯑꯗꯨꯃꯛ ꯍꯤꯗꯣ ꯃꯥꯒꯤ ꯆꯠꯐꯝ ꯊꯣꯛꯄ ꯏꯔꯦꯜꯗꯨꯗ ꯇꯨꯔꯦꯜ ꯇꯨꯊꯨꯞ ꯈꯨꯗꯤꯡ ꯐꯥꯎꯅ ꯇꯣꯔꯩ ꯇꯨꯡꯏꯟꯅ ꯆꯠꯂꯤ ꯅꯨꯄꯤꯗꯨꯗꯤ ꯃꯁꯥꯗꯣ ꯋꯥꯕ ꯀꯧꯕ ꯂꯩꯇꯦ ꯉꯁꯥꯏ ꯃꯥꯅ ꯂꯥꯛꯈꯤꯕ ꯃꯥꯏꯀꯩ ꯑꯗꯣꯝꯗ
अमुक हिदो होलक्ले हाइन होलक्पना केगे लोकता थमांग कोन यौरक्ले यौरक्पददि नुपीदुना हिदो मफम चाबा अमदा खामे हिदो खामलगा फिरुक खुम्बी नुपीदो लैराई मपालदगी कारक्पा इबुदौ मोइरांग थांजिंग कौबा लाइने इसा नौ अयांग लै मपान थोइबी इबुदौ माना कौबा तारगा चरेफी कोखुम लंबी नुपीदो चरेफी कुपलंबदो लौथोए अदुगा इसाबी नुपीदो अतै कना नते मसानो तालोय अयांग लै मपान थोइबीनी इबुदौना वागै ही तोंगदुना नदोम नंदी कदाइदा खुंदोय उहुल तमलुरिबनो अयांग लैमना योलबदा कनबियो लालबदा ngakbiyo नसानौ ऐदी वागै हिबु तोंग कोंगबा लमयेंगबा साबल लमथोकबा खुमल लमदम पांगलुबने हावरम अहन हावरम अतोन हावरम याइमा अहुंगी हावरम हौताक अदुदा पामेल नोंथै ट्रक अदुदा नोंथै ओइना हौखिबा इरोंग लैमा तेनवाखा लौसिंग लौपान फबिदी यामना इचम ngambibу लाइरेमबिदी महाकना थौबाल इरोल निंगथौदा नोंथ्रै असे परेंग ले खुदोल तौखिबी लाइरेमबी मागी मकाइफम उचिवादी खोयुमपाल हुइदाव खोंगनेमबी तला पामेल उतुम खोंगदुबु लेमदै छरेंग खोइबीदी अकंगबना लाइजदा चुमलौ लुपान थक्तगी चोंथकिबा मफमदु फावबा कोंगबा लमयेंगलुबने मसानो अयांग लैमा अपान थोइबीगी मवा भाई ताबदा हराव मोमोल नोकचैदो निंगथीजरबी लाइरेमबी मागी मिरेलदो लोकताक याइदुदा मयेक सेंगना तारी मिरेल अदो थमोइना ताजे येंगना इबुदौ मोइरांग थांजिंगना अदुबु ngakliबदी मिरेलदा तारिबा अयांग लैमा पानथोइबी इमागी माइथोंग तंखाय अमदी लैरी खोंबीगा माने हौजिक्ति अकोइबा इकोई कोइबा सएंग मिंगसेलदुदा सिंगु लाइगी मपाव कुमै पुबा थौदो कुमै सिंगदो हौजिक्ति मिंगसेलदुदा लोइना ममी सामख्रे महौसागुम नमु ताइबुंग मिगी सकपाल थोंगोय येंगनबा मानबा इचम चंबा मिंगसेलगुम मतिक मयाइ पुंबा लोसिंदुना लैख्रे हसीबु सिजु मागी हानगी मोंगनुदा हंजिलकले वाखल लौसिंग लैबी कबो निंगोलनी कते मैतै सिंगी लाइनिंगथौ लाइरिमि सिंगी वारी महाक खंगी महेउरोलगी वारी अमा सएंग मिंगसेलदुना उल्हंबा वारी थौदोक अदु उबदा मादी ngakpana kham thengle khangningbana ama mingselduna utliba thodokna ama mari makhum isam samna dabu mangolda phawe hasibuji wakhal mai tok thokte sarangna duna khoiren masa paibadawna le hasibuji mingsibana ngarang ahi aki khangnang khiba nupi taret ki mami phisa makho mirang achouba kabo kai मयाम सिगे हौरकपम करीनु हाइदुना आइदी थिजन हुंजनबने अदुबु थिजनबा सिंगसिगे अचुंबा मरिक अमा फावबा आई फंगदे अदुबु मसीगी तायोनबदा कते मैतैगी लाइरेमा अयांग लैमा पानथोइबी ओइना सएंग मिंगसेल नंगना लाइरेमबीगी थौदोक कुमै सानाबोइना उहल्ले इमितसिदा करीनु हाइदुना अइना लौगनी असुमना मदोम सोंजै अरोइबददी वाखल अमा लाए मिरेल अमा अयांग लैबै मागी लोकताक इपाक याइदुदा ताखिबदो खंगनिंग निंगसिंगलाए माइथोंग तंखाय अमदी लैरी खोंबीगी ओइखिबने अमुक निंगसिंगलुबदा ममित्ता उखिबदो मदो मचिंदा मुक सोले सोइद्रे अइंगोंदा चिंगनबा अमदी फावरे कते मैतै खोइमोम लाइरमबी अयांग लैमे पानथोइबिना नमु ताइबंग मिगी सकलोल लो लांगोल लंगदा सानबा कबो लेबाक्सिदा लाक्लिबरा खोयुम मादी मतिक चाउबिनी फरेने लांगोल लंगदाय सानबा लाक्पनेसु खल्लसे करिगिनो माना नायोबी अमगी सकलोल लौरिबना तासेंगना लैरी खोंबीसे अयांग लैमगी लांगोन ओइरिदरा ngara sarai phido mangan gi haidun changlubada
अकी अखंगी थौदोक थेंगनबा नुपी तरेट की मम्मी उखी आइबदो लाई नुरा तरेट ओइरिद्रा मिरांग अचौबमा थोक्लै हाइदुसु चिंगननिंगाइनि पांथोइबी कौबी खोइमोम लाइरंबिना मिरांगना महूम साबा उरगा जरै फिसा तम्मी हाय अदुगा अमुकसु मादी पांबा कैरेलदा काइदोंबिनी अदुना ओइरिद्रा कबो कई ओइगेरा तानरगा नुंसिबादा खोलई हाइरिबदो खंद्रे सी यौसिलक्लबदी अइसु सममनबा मरक्ता चिंगनबा ngakta aina chingnarise soidan oigani amuksu lairi khombi isam chamba nupi amadi nate chingmu laigi matik me soidana laigani karigumba mana isam chamba nupi oiram dabida ayang leng panthoibigi langol langdai sanaba laklamba oiragana kamdauba hoi kona gi thokba ama lakjarani machinduda len tabadawna mathanta wang hangjari awabgi masakni tumduna lerbi mingsibana amuk mikap thoklakpada mongonda wahang mayam ama onkalaklabadi kamdauba khallubada nungsati mana hojikta ukhiba mayamdugi maramdasu khajikta oirasu khanganingba phaude mingsibagi bafamda aduna achumba pumba losillaga minam yawana paukhum piraga aroibadadi khalakle ningaidana machi lengdana nungdum amada khomlen tumkhun talibi mingsibado leiwa ama swan tumba hodoi adumna tumba hodokpaduda makeup thoklakle makeup hek thoklakpa haure khangaba maramdo khangi mingsing kari maramna oirami tinmu laimu afattabana nangonde yele laiwo tingukpa yaure maru oina iyong sangda laimu tinmugi yathokpam oire adugini phaklangda nupi taret ki mami tai hairido tinmu laimuna onbane kabo kaiduna kamdauba tinmu laimuna onbane onthokna tanjakreda tabada idi tinmu laimu singdugi saktha piraga phani sengdi sengleko wagadi lotteko thajau haibadi ngamdre aigi igun khangliba natro sanglaba chahi kaya ase nang ai loina duna laklibani karigi thajadribano laimunabu kai ole haiba sibu oiba yabra moidi lai phatabanina oning bada onba ngammi phare adudi chatlase sana konungda wanglen matamse ayoramlani hoi asumna makhoi nido wari sanaramlaga tumin arunba lambi dudagi yumdugi mapala thorakle nong marakda pe tuptuna sana kunung yongnaba yangdau lambi duda laki somdana kamdauri sana kunungda arunba pawlurucho thakiba nupadu wari sane leimarimbi posigaga loinana nupaduga punna pikraba kakhumagi manungda nupaduga leimarimbiga awai khumtongni leimarimbi aina phana khana hotnajabani yumdugi manungda phaw sangchinduna yenglabani ka khuding changduna koithi thirabasu langla langjinde thiba phangdra nattene aina haiti makhoi ani yumduda changkhiba tarde leifam thokpa natro ka manungduda kadaida noba makhoi ni na leiramduse leifam di thokpane mafam khuding sinba thungna thirabasu phangba kaubudi leitre warisi tara suba tangkak miyamda khudol tamjakre adumna warisi tabiraga adumgi modadu comment da thambiram amadi channel sibu nuksibiduna like share madi subscribe to bukawbigan loinana update lakpa khudima khangbi nabagidama bell icon nambiyo losilakpada mayam ikoknona amuka na kurumjari